ว้าเราบุษาเลยทีเดียวเนี่ยปลาป่ามาคนดูปลาลูจำพาราโอเลยมากินไงนะHello mayam puno po ay sinila taram noksari ado mayam ngasidi lalada thabongi chatke tawbani ado hoji pung mari mutare ai akhoi chanbiga chatoimi kham magi hidak su khara layuge ai su poram laigidaba layeba adugi ibani puna dum chathorase aina losanna lore ado horen lala jawraga ibani kai kai poche leiba khotba momado amu mayam da ulage amathang manaw naina mayam ai yumdagi thokle ado ngasidi akhoi bamu lekai lambi se yengalakke lairai di khara kindha khre ising chawba matamda ado yengalakke ngasidi sarsu sara ngasidi samka thadola bani mayam ada koi thong do akoina malaya koiruba thong do adagi video siga uriba thong sini asena ising chawrakpa matamda ko kindagi bani aba kinda na asi jawsala bani sini hojiki fibam se mayam koi asi sorok sigai kakhalaga koi gari tonga lala chattori mi hojik yaure ko chanbi ada tasan nampham leisong sorangon na te lalada lalada chanbi ga nasa hai graban uchi dumai tasan na ada ko chanbi pham leisong बोल तू सीरे असिना अखोगी थोंदो असिना अखोगी संगम लाओ ने अखोई गाड़ी लाको ngairi style la लाओ ने थे लाओ ने style la amoude khara kai sauni no nang gari kyam chakhre na ha gari la e ko chanbi jan inga khrage nala jaroga ulage dari jauh ya, aja tuh tahu ini minat aku, try ini apa sih kau beli ni apa? Asyik nak sangka sama si opening tahu kan, yang pasal apa ya? Kau ni makeup selling aja jadi kau udah bani. Kau ni ada mau kau school loan di sini manung desa. Aku hausi cengbil jauh ya. Koi chanbi agi thamoi chai mai chak se kai no khangde ai onda ma phongdok ta banina ai khangba ngamdre bazar jaure sina bazar no bani khane bazar do na te sina akhoi hoji lala manung change mayam ai ga khoi chanbi ga park tan hak change koi chanbi gi mamana bido siga hek manakta nakpada computer tamiye adu moi sira thorakani chanbi moi degi moi gi larigam lawni aina ne toi di sigoi changrasi aini bani sigoi lae yamata sare se park sigi matamam da yam nusi ba memory jam lai ko adugi nusi ba memory sing do nongma soiduna lijarakani hujiti mi kanam laite mam me khara yam aiga khoi chanbiga park ta na change ba adugi moi mamanabido lakani leiramu haire aduna ibani siga oina na change
ꯍꯧꯖꯤꯛ ꯑꯩꯈꯣꯏ ꯆꯟꯕꯤꯁꯦ ꯀꯩꯅꯣꯗꯒ ꯁꯤꯔꯤꯁꯦꯒ ꯀꯥꯍꯟꯗꯣꯏꯃꯤ ꯑꯗꯒꯤ ꯌꯥꯎꯗꯦꯍꯦ ꯀꯥꯏꯗ ꯂꯤꯁꯇꯤꯞꯅꯣ ꯑꯩ ꯏꯁꯥꯃꯛꯁꯨ ꯂꯤꯁꯇꯤꯞꯀ ꯇꯩꯖꯔꯛꯇꯦ ꯃꯌꯥꯝ ꯑꯩ ꯐꯣꯟꯁꯦ ꯌꯦꯡꯉꯨ ꯀꯌꯥꯝ ꯀꯥꯏꯌꯦ ꯑꯩꯗꯣ ꯁꯦ ꯑꯩꯈꯣꯏꯒꯤ ꯗꯆꯥ ꯇꯣꯝꯕꯤꯁꯦ ꯐꯥꯎꯍꯜꯂꯒꯅꯦ ꯃꯥꯒꯤ ꯄꯩꯁꯥ ꯐꯥꯎꯍꯜꯂꯒ ꯐꯪꯉꯛꯄꯗꯨꯅ ꯑꯩꯒꯤ ꯐꯣꯟ ꯂꯩꯕꯤꯗꯣꯏꯅꯤ ꯑꯩ ꯂꯩꯗ꯭ꯔꯤꯉꯩ ꯃꯥꯒꯤ ꯍꯥꯟꯅ ꯂꯩꯕꯤꯒꯦ ꯇꯧꯔꯤꯃꯤ ꯑꯩꯁꯨ ꯐꯣꯟꯁꯦ ꯂꯩꯒꯦ ꯍꯥꯏꯅ ꯇꯧꯕꯅꯦꯕ ꯑꯗꯣ ꯃꯥꯅ ꯃꯥꯒꯤ ꯍꯥꯟꯅ ꯂꯩꯕꯤꯌꯨ ꯍꯥꯏ ꯅꯨꯡꯉꯥꯏꯇ꯭ꯔꯦ ꯑꯗꯨꯅ ꯃꯥꯒꯤꯁꯦ ꯈꯪꯗꯦ ꯍꯧꯖꯤꯛ ꯍꯟꯕꯗ ꯑꯃ ꯌꯦꯡꯉꯁꯤꯔ ꯈꯪꯗꯦꯅꯦ ꯇꯧꯅꯦ ꯊꯨꯒꯥꯏꯅꯤꯡꯕꯅ ꯂꯣꯏꯔꯦ ꯊꯨꯒꯥꯏꯅꯤꯡꯕꯅ ꯂꯣꯏꯔꯦ ꯇꯧꯅꯦ ꯑꯃꯨꯛ ꯐꯣꯟꯗꯣ ꯂꯥꯛꯑꯕ ꯍꯥꯏꯅ ꯍꯪꯉꯨꯅꯦ ꯇꯧ ꯑꯗꯨꯅꯤ ꯃꯥꯁꯦ ꯂꯂꯥ ꯆꯠꯄꯩ ꯂꯩꯔꯝꯃꯤ ꯃꯃꯥꯟꯅꯕꯤꯁꯦ ꯁꯨꯃꯥꯏꯅ ꯎꯅꯒꯅꯤ ꯍꯥꯏꯅ ꯑꯗꯣ ꯃꯃꯥꯟꯅꯕꯤꯁꯤꯅ ꯁꯤꯒ ꯍꯦꯛ ꯄꯥꯔꯛ ꯃꯅꯥꯛꯇ ꯀꯝꯄ꯭ꯌꯨꯇꯔ ꯇꯝꯃꯤꯌꯦ ꯑꯗꯣ ꯑꯩꯒ ꯆꯠꯈ꯭ꯔꯁꯤ ꯂꯥꯛꯑꯣ ꯑꯩꯁꯨ ꯄꯥꯔꯛ ꯃꯅꯥꯛꯇ ꯍꯤꯗꯥꯛ ꯂꯩꯒꯗꯕ ꯂꯩ ꯍꯥꯏꯅ ꯑꯩꯅ ꯃꯥꯁꯦ ꯄꯨꯅ ꯂꯥꯛꯑꯕꯅꯤ ꯑꯗꯣ ꯍꯧꯖꯤꯛ ꯏꯕꯥꯅꯤ ꯐꯝꯃꯤ ꯃꯤꯅꯤꯠ 10ꯃꯨꯛ ꯉꯥꯏꯅꯤ 10ꯗꯩ ꯍꯦꯜꯂꯗꯤ ꯏꯕꯥꯅꯤ ꯍꯧꯒꯠꯅ ꯆꯠꯇ꯭ꯔꯣꯕꯅꯤ ꯃꯌꯥꯝ ꯑꯩꯅ ꯑꯩꯈꯣꯏ ꯆꯟꯕꯤꯗ ꯑꯃꯨꯛ ꯄꯥꯏꯍꯜꯂꯦ ꯅꯍꯥꯛ ꯐꯣꯟꯁꯦ ꯑꯗꯣ ꯄꯥꯔꯛꯁꯦ ꯍꯥꯟꯅꯗꯤ ꯌꯥꯝ ꯐꯖꯔꯝꯃꯦꯕꯀꯣ ꯑꯗꯣ ꯍꯧꯖꯤꯛꯁꯦ ꯊꯧ ꯑꯝꯇ ꯁꯥꯕꯤꯗ꯭ꯔꯦ ꯑꯗꯨꯅ ꯃꯣꯠꯁꯨ ꯌꯥꯝ ꯃꯣꯠꯁꯜꯂꯦ ꯇꯦꯛꯄꯅꯦ ꯈꯣꯠꯄꯅꯦ ꯐꯖꯅꯤꯡꯉꯥꯏ ꯀꯩꯅꯣꯃꯠꯇ ꯂꯩꯔꯝꯗ꯭ꯔꯦ ꯍꯧꯖꯤꯛ ꯄꯨꯡꯂꯣꯏ ꯂꯣꯏꯔꯦ ꯍꯥꯏꯗꯨꯅꯤ ꯍꯧꯖꯤꯛ ꯑꯗꯣ ꯃꯥꯏ ꯃꯃꯥꯟꯅꯕꯤꯗꯨꯁꯨ ꯂꯥꯛꯈꯤꯗ꯭ꯔꯦ ꯑꯗꯣ ꯂꯥꯛꯇ꯭ꯔꯕꯅꯤꯅ ꯏꯕꯥꯅꯤ ꯔꯥꯎꯟ ꯑꯃ ꯇꯧꯔꯝꯃꯒ ꯑꯗꯨꯝ ꯍꯜꯂꯅꯤ ꯑꯗꯣ ꯀꯔꯤ ꯂꯩꯕ ꯄꯥꯔꯛꯁꯤꯒ ꯇꯦꯛꯑꯒꯁꯨ ꯐꯖꯗ꯭ꯔꯒꯁꯨ ꯌꯦꯡꯍꯜꯂꯛꯑꯒꯦ ꯑꯗꯒꯤ ꯏꯕꯥꯅꯤ ꯍꯟꯅꯕ ꯇꯧꯗ꯭ꯔꯣꯕꯅꯤ ꯃꯌꯥꯝ ꯃꯊꯛꯇ ꯀꯥꯔꯒꯗꯤ ꯌꯥꯝ ꯐꯖꯩ ꯑꯗꯣ ꯃꯊꯛꯇ ꯀꯥꯔꯒ ꯑꯃꯨꯛ ꯌꯦꯡꯍꯜꯂꯛꯀꯦ ꯂꯥꯛꯑꯣ ꯑꯗꯨꯅꯤ ꯋꯥꯗ꯭ꯔꯥ ꯅꯪ ꯐꯥꯎꯍꯟꯕꯩꯗꯃꯛꯇ ꯑꯩꯒꯤ ꯈꯨꯗꯥꯡꯁꯦ ꯆꯣꯛꯆꯔꯦ ꯃꯌꯥꯝ ꯃꯥꯅ ꯑꯩꯁꯦ ꯐꯥꯎꯍꯟꯕꯩꯗꯃꯛꯇ ꯑꯩꯕꯨ ꯀꯦꯃꯦꯔꯥꯁꯤꯒ ꯄꯥꯏꯔꯒ ꯀꯥꯞꯄꯤꯕꯅꯤ ꯑꯗꯨꯒꯤꯗꯃꯛꯇ ꯆꯟꯕꯤꯕꯨ ꯍꯟꯅ ꯊꯥꯒꯠꯆꯔꯤ ꯁꯤꯅ ꯃꯊꯛꯇꯒꯤ ꯐꯖꯅ ꯌꯦꯡꯍꯜꯂꯛꯑꯒꯦ ꯀꯔꯤꯝꯗꯤ ꯂꯩꯇ꯭ꯔꯦ ꯈꯔ ꯂꯩꯔꯤꯕ ꯈꯔꯁꯦ ꯍꯥꯟꯅ ꯑꯩꯈꯣꯏꯒꯤ ꯅꯧꯅ ꯇꯧꯔꯤ ꯃꯇꯝꯗꯗꯤ ꯌꯥꯝ ꯐꯖꯔꯝꯃꯤ ꯃꯇꯝ ꯂꯦꯟꯐꯝ ꯃꯌꯥꯝꯒꯤ ꯄꯣꯊꯥꯐꯝ ꯑꯣꯏꯔꯝꯕꯅꯤꯀꯣ ꯃꯇꯝ ꯑꯃꯗ ꯁꯤ ꯑꯩ ꯏꯁꯥꯃꯛꯁꯨ ꯁꯤꯒ ꯌꯥꯝ ꯂꯥꯛꯑꯝꯃꯤ ꯐꯖꯕꯁꯤꯡꯗꯣ ꯄꯨꯡꯃꯥꯡ ꯃꯥꯡꯉꯦ ꯑꯁꯤ ꯃꯣꯏ ꯐꯖꯅ ꯇꯧꯅ ꯁꯦꯝꯖꯤꯟꯅꯗꯤ ꯊꯝꯖꯥꯕꯅꯤꯀꯣ ꯄꯥꯔꯛ ꯑꯃꯈꯛꯇꯪ ꯂꯩꯔꯤꯁꯦ ꯋꯥ ꯍꯥꯎ ꯑꯩꯃ ꯐꯥꯒꯤ ꯅꯠꯇꯦꯅꯦ ꯆꯦꯟꯊ ꯉꯝꯗ꯭ꯔꯤꯅꯦ ꯆꯦꯟꯗꯩꯔꯣ ꯅꯪꯒꯤꯗꯣ ꯆꯦꯟꯊ ꯉꯝꯗ꯭ꯔꯤꯅꯦ ꯑꯩꯃ ꯁꯤꯍꯧꯗ꯭ꯔꯦ ꯑꯩꯈꯣꯏ ꯍꯧꯖꯤꯛ ꯍꯜꯂꯒꯦ ꯆꯥꯟꯕꯤꯒꯤ ꯃꯃꯥꯟꯅꯕꯤꯗꯨꯁꯨ ꯍꯧꯖꯤꯛ ꯌꯧꯔꯛꯇ꯭ꯔꯦ ꯑꯗꯣ ꯑꯩꯈꯣꯏ ꯉꯥꯏꯕ ꯉꯝꯃꯔꯣꯏ ꯑꯩꯈꯣꯏ ꯍꯧꯖꯤꯛ ꯍꯜꯅꯕ ꯇꯧꯔꯒꯦ ꯍꯜꯂꯁꯤ ꯂꯥꯛꯑꯣ ꯃꯌꯥꯝ ꯂꯥꯛꯑꯣ ꯑꯗꯒꯤ ꯃꯊꯪ ꯑꯗꯨꯝ ꯑꯃꯨꯛ ꯌꯦꯡꯍꯜꯂꯛꯑꯒꯦ ꯍꯣꯏ ꯇꯥꯏꯁꯟꯒꯤꯁꯨ ꯀꯣꯂꯔ ꯕꯦꯟ ꯂꯩꯒꯗꯕ ꯂꯩ ꯍꯤꯗꯥꯛꯁꯨ ꯂꯩꯒꯗꯕ ꯂꯩ ꯑꯗꯨꯁꯨ ꯌꯦꯡꯍꯜꯂꯒꯦ ꯍꯜꯂꯁꯤ ꯂꯥꯛꯑꯣ ꯑꯩ ꯊꯃꯣꯏ ꯌꯥꯝ ꯀꯥꯏꯔꯤꯗꯨꯅ ꯋꯥꯉꯥꯡꯅꯤꯡꯗꯦ ꯑꯩ ꯏꯃꯥꯟꯅꯕꯤꯗꯣ ꯂꯥꯛꯇ꯭ꯔꯦ ꯑꯗꯨꯅ ꯑꯩꯈꯣꯏ ꯍꯜꯂꯦ ꯈꯨꯍꯥꯏꯗꯣ ꯑꯩꯈꯣꯏ ꯆꯟꯕꯤ ꯃꯃꯥꯟꯅꯕꯤꯗꯣ ꯂꯥꯛꯑꯦ ꯃꯥꯁꯦ ꯑꯩꯈꯣꯏ ꯍꯜꯂꯅꯤ ꯍꯥꯏꯅ ꯊꯣꯛꯂꯒ ꯀꯣꯟꯅ ꯂꯥꯛꯑꯦ ꯑꯗꯣ ꯅꯍꯥꯛ ꯐꯝꯃꯨꯔꯦ ꯑꯗꯣ ꯃꯥ ꯚꯤꯗꯤꯑꯣꯗ ꯌꯥꯎꯁꯦ ꯌꯥꯗꯦ ꯏꯀꯥꯏꯌꯦꯅ ꯑꯗꯨꯅ ꯃꯥ ꯚꯤꯗꯤꯑꯣꯗꯗꯤ ꯍꯥꯄꯛꯇ꯭ꯔꯦ ꯃꯥꯏ ꯃꯁꯛꯇ ꯎꯍꯟꯒꯦ ꯇꯧꯕ ꯎꯍꯟꯗ꯭ꯔꯦ ꯑꯗꯣ ꯃꯊꯪꯒꯤꯗ ꯑꯣꯏꯅ ꯎꯍꯜꯂꯒꯦ ꯍꯧꯖꯤꯛ ꯑꯩꯈꯣꯏ ꯊꯣꯛꯂꯛꯑꯦ ꯌꯧꯔ ꯑꯃꯨꯛ ꯎꯠꯂꯒꯦ ꯑꯩꯈꯣꯏꯁꯦ ꯑꯩꯈꯣꯏꯒꯤ ꯎꯄꯥꯟꯅꯤꯈꯛ ꯑꯃꯨꯛ ꯐꯪꯅꯔꯦ ꯁꯦ ꯇ꯭ꯔꯨ ꯀꯩꯅꯣ ꯂꯥꯛꯑꯣ ꯐꯣꯇꯣ ꯀꯥꯞꯄꯨꯁꯤ ꯂꯥꯛꯑꯣ ꯑꯩꯈꯣꯏ ꯎꯄꯥꯟꯅꯤꯒ ꯐꯪꯅꯅ ꯑꯃꯨꯛ ꯍꯟꯅ ꯆꯪꯉꯦ ꯃꯣꯕꯥꯏꯜꯅꯤꯅ ꯉꯥꯏꯍꯥꯛꯇꯪ ꯃꯣꯏ ꯃꯅꯥꯛꯇ ꯀꯩꯅꯣ ꯇꯧꯃꯤꯟꯅꯁꯤ ꯍꯥꯏꯅ ꯁꯦ ꯑꯁꯤ ꯑꯩꯈꯣꯏꯒꯤ ꯀꯩꯅꯣꯅꯤ ꯑꯩꯈꯣꯏꯒꯤ ꯐꯧꯂꯦꯟꯅꯤ ꯁꯤ ꯑꯩꯈꯣꯏꯁꯦ ꯃꯆꯥꯅꯨꯄꯥꯒ ꯃꯆꯤꯟ ꯃꯅꯥꯎꯅꯤꯁꯦ ꯑꯅꯤꯁꯦ ꯃꯆꯦꯗ ꯐꯣꯇꯣ ꯀꯥꯞꯄꯤꯔꯤ ꯑꯁꯤꯅ ꯇꯨꯔꯨꯅꯤ ꯑꯩꯈꯣꯏ ꯐꯤ ꯑꯃ ꯌꯦꯡꯒꯦ ꯍꯥꯏꯅ ꯆꯪꯉꯛꯏ ꯑꯁꯤꯒ ꯊꯦꯠꯂꯤꯕ ꯅꯨꯄꯤꯁꯤꯒ ꯁꯦꯠꯂꯤꯁꯦ ꯌꯥꯝ ꯄꯛꯆꯔꯦꯕꯣ ꯑꯁꯤ ꯎꯕꯗ ꯐꯖꯃꯟꯒꯤꯅ ꯑꯁꯤ ꯗꯨꯀꯥꯟꯁꯦ ꯌꯦꯡꯉꯨ ꯐꯤ ꯐꯖꯕ ꯌꯥꯝ ꯌꯣꯜꯂꯤ ꯈꯨꯠꯁꯤꯗꯤ ꯀꯩꯅꯣꯅꯦ ꯁꯔꯨ ꯁꯔꯥꯡ ꯉꯥꯛꯇ ꯄꯨꯔꯥ ꯎꯕꯨꯁꯇꯥ ꯂꯣꯏꯔꯦ ꯃꯣꯏ ꯕꯣꯁꯇꯥ ꯂꯣꯏꯔꯦ ꯀꯥꯏ ꯃꯣꯏ ꯀꯦꯃꯦꯔꯥ ꯃꯣꯏꯒꯤ ꯂꯥꯏꯠ ꯃꯉꯥꯜꯁꯤꯅ ꯈꯔꯕꯨ ꯐꯖꯩ ꯀꯥꯏ ꯅꯠꯇꯦꯍꯦ ꯃꯥꯒꯤ ꯂꯥꯏꯟ ꯃꯉꯥꯜ ꯐꯖꯗꯦ ꯍꯥꯏꯅꯦꯕ ꯃꯥꯏꯁꯦ ꯍꯨꯃꯥꯡ ꯀꯥꯡꯅ ꯂꯣꯏꯔꯦ ꯍꯥꯏꯕ ꯏꯕꯥꯅꯤ ꯐꯤ ꯑꯃꯒ ꯂꯩꯒꯦ ꯍꯥꯏꯅ ꯆꯪꯉꯛꯏꯅꯤ ꯐꯤ ꯑꯃꯒ ꯎꯔꯨꯕꯗꯒꯤ ꯌꯥꯝ ꯁꯥꯊꯤꯅ ꯄꯥꯝꯈ꯭ꯔꯦ ꯐꯤꯗꯣ ꯑꯩ ꯌꯦꯡꯍꯜꯂꯛꯀꯦ ꯐꯤꯗꯣ
Kayo daw yun lahat sa tali. Kung nanangan family na ni. Hingai đi bay ni. Đi bữa đấy. Lipstick ka lang kadara mo lang kaya kwali. Yung may napadala. Pagkalit eh. Nung nga pang ito, wawoy na. Ay napadala dati mo Katayan eh. 시 퍼져 와리는 잘 아무 데나 퍼져. 제가 못한 걸 좋을라봐. 아주 솔직히 공하고 비하하는 Mai phi lấy cái này, ấy đi lấy video, Magita, xin Magita. Canada vậy. 마기 잡아 비 잡을때 마탕다 마기 마기 잡나 비 먹 잡을때 마탕다 마기 레비가니 바로 보자대 Baru dah ni kan. Nang nai, karim lấy video, ấy jam nasi kita hawan ngai. Atak jam lấy tham mê. Nasi di thapa yang kan kere, kita mulai bacanya. Leitro. Biar lấy bacanya vậy. Lâu rồi bố? 야, 길이 아니야 브라파 아마 먹고도 아 왕이 먹고도 퍼져 돼야 신나 퍼져 그다 생긴 우리라 바이나 마이 신 노비가 하나 클라이지 원소 그래나 Tại sao nghĩ bên lấy cái này? 그다 생기 구구가 비엘 Lấy 그래 gì nào mà Mua bây giờ rồi. Hào vẫn để chị ông bông xa rồi. 이 그게는 꼭 사진이고 아시 앵뷰 कोई संबी चाबगी रेडी हो जरे अखोई संबी मोमो चारी मा मोमो चाबा लोरगा युम हलनी हिदाकु फंगक्त्रे अखोई ताशेगी पोजै दि लैरे अदो युम योरगा उलागे हौजि पुमम मुदि ममद्रि अदो हौजि याम थेंजले ममजले अदो अखोई गाड़ी तोंगा युम चटलनी गाड़ी दि म्याम लै अदो सिगे अमाइते तोंगनी अदो इ चटलनी अदो उलागे युम योरगा मो म्याम अखोई गाड़ी तोंगे हलगे गाड़ी याम चिल्ले नुना गाड़ी हाउनिको मैम युम यौरे वासु वारे पुंग तरुक तादोरे अदो खोई तासेनगी अइना बेल कैकांग लेरकपदो सिबिरे येंगहलके खोई तासेन हरावरे से मा सिदोरे ना ममाइगा फरबरा हाइना कल नंगने से मा खंगमनि मागिने से नंगिन मगते सिदोइन परू जम हरावरे मागिने ना खंगबदगी से जम हरावरे Jadi maa sarak sana siya, ayun ang nangin sarak sana siya na. Ado mayamda ina ako'y tasyenda magi biel mga kilo sibi ba jengan kita ubo mana ma sabji sarak sana ningi ma ko'y jen na bielo chiyaga. Ado ina mun kita uda ma sarong kano sana ado italle. Ado yi hoji ina mun kita uda mana kangara puro senjan ngare nuna ma isi yengan mga maroy. Mayamaya sa pima lajar kudo sini ado padayam na. Pazai ado kaya daw na ꯁꯦꯠꯄꯁꯨ ꯌꯥꯝ ꯅꯨꯡꯉꯥꯏ ꯐꯤꯁꯨ ꯄꯤꯌꯔ ꯀꯇꯟꯅꯤ ꯑꯗꯣ ꯑꯩꯗꯤ ꯄꯥꯝꯖꯕ ꯑꯣꯏꯔꯦ ꯑꯗꯨꯅ ꯍꯥꯏꯗꯤ ꯑꯁꯤꯒꯤ ꯐꯤ ꯁꯦꯠꯇꯤ ꯑꯃꯨꯛ ꯂꯩꯔꯝꯗ꯭ꯔꯦꯕ
ꯑꯗꯣ ꯑꯃꯈꯛꯇꯪ ꯂꯩꯕꯗꯣ ꯃꯃꯥꯡꯗ ꯃꯣꯏ ꯊꯦꯠꯅ ꯊꯝꯕꯗꯣ ꯉꯁꯤꯇ ꯊꯦꯠꯂꯝꯃꯤꯕ ꯂꯧꯊꯣꯛꯑꯒ ꯑꯩꯈꯣꯏꯅ ꯂꯂꯥꯖꯕꯗ ꯊꯦꯠꯍꯧꯔꯤꯕ ꯑꯩ ꯍꯜꯂꯛꯄꯗ ꯑꯩꯅ ꯑꯗꯨꯝ ꯄꯨ ꯂꯥꯛꯑꯦ ꯄꯥꯝꯃꯟꯒꯤꯅ ꯌꯥꯝ ꯐꯖꯩ ꯑꯩ ꯌꯥꯝ ꯄꯥꯝꯖꯔꯦ ꯐꯖꯕ꯭ꯔꯥ ꯐꯖꯗꯕ꯭ꯔꯥꯗꯣ ꯍꯥꯏꯕꯤꯔꯣ ꯐꯖꯕꯅꯤꯗ ꯑꯩꯗꯤ ꯌꯥꯝ ꯄꯥꯝꯅ ꯂꯩꯔꯦ ꯑꯩ ꯃꯈꯥꯗ ꯃꯥꯒꯤ ꯁꯦꯟꯅꯕꯗꯨꯗꯤ ꯑꯩ ꯌꯨꯝꯗꯩ ꯑꯃ ꯑꯗꯨꯝ ꯁꯦꯠꯆꯜꯂꯒꯦ ꯑꯗꯨꯅ ꯂꯩꯔꯛꯇ꯭ꯔꯦ ꯑꯗꯣ ꯃꯊꯪꯗ ꯚꯤꯗꯤꯑꯣ ꯑꯅꯧ ꯑꯅꯧꯕꯗ ꯑꯃꯨꯛ ꯊꯦꯡꯅꯔꯁꯤ ꯌꯨꯝ ꯍꯜꯂꯛꯄꯒꯤ ꯍꯧꯖꯤꯛ ꯏꯁꯥꯁꯦ ꯋꯥꯔꯦ ꯑꯗꯨꯅ ꯕꯥꯏ ꯕꯥꯏ